ꯑꯃꯦꯔꯤꯀꯥꯒꯤ ꯀꯦꯂꯤꯐꯣꯔꯅꯤꯌꯥ ꯁ꯭ꯇꯦꯠꯇ ꯆꯥꯛꯂꯤꯕ ꯃꯩ ꯑꯁꯦ ꯃꯁꯤ ꯃꯨꯠꯈ꯭ꯔꯕ꯭ꯔꯥ ꯅꯠꯇ꯭ꯔꯒ ꯃꯨꯠꯇ꯭ꯔꯤꯕ꯭ꯔꯥ, ꯀꯔꯝꯍꯥꯏꯅ ꯇꯧꯔꯤ, ꯃꯁꯤꯒꯤ ꯑꯞꯗꯦꯠ ꯈꯪꯅꯤꯡꯕ ꯌꯥꯎꯏ꯫ ꯃꯔꯝ ꯑꯗꯨꯅ ꯚꯤꯗꯤꯑꯣ ꯑꯁꯤꯗ ꯔꯤꯄꯣꯔꯠ ꯃꯇꯦꯛ ꯑꯃꯇꯪ ꯄꯤꯖꯕꯅꯤ꯫ ꯀꯦꯂꯤꯐꯣꯔꯅꯤꯌꯥ ꯁ꯭ꯇꯦꯠ ꯍꯥꯏꯔꯤꯁꯦ ꯆꯥꯎꯈ꯭ꯔ ꯄꯣꯠꯅꯤ꯫ ꯃꯁꯤꯗ ꯁꯤꯇꯤꯁ ꯀꯌꯥ ꯂꯩ꯫ ꯃꯁꯤꯗ ꯂꯣꯁ ꯑꯦꯟꯖꯦꯂꯤꯁ ꯑꯃꯅꯤ, ꯑꯗꯨꯒ ꯁꯦꯟ ꯗꯤꯌꯦꯒꯣ ꯀ ꯍꯥꯏꯔꯤꯕ ꯃꯐꯝ ꯑꯁꯦ, ꯃꯁꯤ ꯍꯥꯟꯅꯁꯨ ꯃꯃꯤꯡ ꯇꯥꯔꯝꯕ ꯌꯥꯏ꯫ ꯃꯁꯤꯁꯨ ꯆꯥꯎꯔꯕ ꯁꯤꯇꯤ ꯑꯃꯅꯤ꯫ ꯃꯁꯤꯒ ꯂꯣꯏꯅꯅ ꯁꯤꯇꯤ ꯃꯌꯥꯝ ꯑꯃꯁꯨ ꯂꯩꯔꯤ꯫ ꯈ꯭ꯋꯥꯏꯗꯒꯤ ꯍꯦꯟꯅ ꯍꯧꯖꯤꯛ ꯌꯥꯝꯅ ꯀꯟꯅ ꯃꯩ ꯆꯥꯛꯂꯤꯁꯦ ꯂꯣꯁ ꯑꯦꯟꯖꯦꯂꯤꯁꯁꯨ ꯆꯥꯛꯂꯤ, ꯑꯗꯨꯒ ꯉꯁꯤꯒꯤ ꯄꯥꯎ ꯃꯇꯨꯡ ꯏꯟꯅ ꯁꯦꯟ ꯗꯤꯌꯦꯒꯣ ꯍꯥꯏꯔꯤꯕ ꯁꯤꯇꯤ ꯑꯁꯤꯗ ꯌꯥꯝ ꯁꯥꯊꯤꯅ ꯑꯀꯟꯕ ꯃꯩ ꯆꯥꯛꯂꯤ꯫ ꯑꯗꯨꯒ CNNꯒꯤ ꯔꯤꯄꯣꯔꯠꯀꯤ ꯃꯇꯨꯡ ꯏꯟꯅ ꯃꯩ ꯑꯁꯦ ꯃꯐꯝ ꯃꯐꯝ ꯀꯌꯥꯗꯒꯤ ꯆꯥꯛ ꯆꯥꯛꯇꯨꯅ ꯂꯥꯛꯄꯁꯦ ꯃꯨꯊꯠꯄꯁꯨ ꯌꯥꯝꯅ ꯃꯨꯊꯠꯂꯤ꯫ 70% ꯃꯨꯊꯠꯄ ꯃꯐꯝ ꯌꯥꯎꯔꯦ, 50% ꯃꯩ ꯃꯨꯊꯠꯄ ꯌꯥꯎꯔꯦ, 15% ꯃꯩ ꯃꯨꯊꯠꯄ ꯌꯥꯎꯔꯦ꯫ ꯑꯗꯨꯕꯨ ꯂꯣꯁ ꯑꯦꯟꯖꯦꯂꯤꯁꯇ ꯄꯥꯔꯁꯦꯟꯇꯦꯖ ꯌꯥꯝꯅ ꯋꯥꯡꯅ ꯃꯨꯊꯠꯄ ꯉꯝꯗ꯭ꯔꯤ ꯍꯥꯏꯕꯒꯤ ꯋꯥꯅꯤ꯫ ꯃꯁꯤꯒ ꯂꯣꯏꯅ ꯁꯦꯟ ꯗꯤꯌꯦꯒꯣ ꯍꯥꯏꯔꯤꯕ ꯃꯐꯝ ꯑꯁꯤꯗꯗꯤ ꯐ꯭ꯔꯦꯁꯂꯤ ꯉꯁꯤꯗꯒꯤ ꯃꯩ ꯍꯧꯔꯛꯄꯅꯤ, ꯑꯃꯁꯨꯡ ꯃꯁꯤꯗ CNNꯒꯤ ꯔꯤꯄꯣꯔꯠꯀꯤ ꯃꯇꯨꯡ ꯏꯟꯅ ꯍꯥꯏꯔꯤ ꯃꯗꯨꯗꯤ ꯑꯃꯦꯔꯤꯀꯥꯒꯤ ꯃꯈꯣꯏꯒꯤ ꯃꯦꯇꯤꯑꯣꯔꯣꯂꯣꯖꯤꯀꯦꯜ ꯗꯤꯄꯥꯔꯠꯃꯦꯟ ꯑꯃ, ꯃꯁꯤꯒꯤ ꯔꯤꯄꯣꯔꯠ ꯃꯇꯨꯡ ꯏꯟꯅ ꯅꯨꯡꯁꯤꯠꯁꯨ ꯌꯥꯝꯅ ꯀꯟꯅ ꯁꯤꯠꯀꯅꯤ ꯍꯥꯏꯕ ꯋꯥꯐꯝꯅꯤ, ꯑꯗꯨꯒ ꯅꯣꯡꯁꯨ ꯌꯥꯝꯅ ꯆꯨꯒꯅꯤ ꯍꯥꯏꯕꯒꯤ ꯋꯥꯐꯝꯅꯤ꯫ ꯍꯧꯖꯤꯛ ꯃꯤ 27 ꯐꯥꯎꯕꯗ ꯁꯤꯈꯤꯕꯒꯤ ꯄꯥꯎꯅꯤ, ꯑꯗꯨꯒ ꯃꯤ ꯀꯌꯥꯗꯪ ꯃꯤꯁꯤꯡ ꯑꯣꯏꯕꯒꯤ ꯋꯥꯐꯝꯅꯤ, ꯑꯗꯨꯒ ꯌꯨꯝ ꯀꯌꯥꯗꯪ ꯆꯥꯛꯇꯨꯅ ꯂꯣꯏꯈ꯭ꯔꯦ, 40 to 50,000 acres land ꯆꯥꯛꯇꯨꯅ ꯂꯣꯏꯈ꯭ꯔꯦ꯫ ꯉꯁꯤ ꯐ꯭ꯔꯦꯁ ꯁꯦꯟ ꯗꯤꯌꯦꯒꯣ ꯑꯁꯤꯗ ꯆꯥꯛꯂꯤ, ꯑꯗꯨꯒ ꯃꯁꯤꯒꯤ ꯅ꯭ꯌꯨꯁ ꯔꯤꯄꯣꯔꯠ ꯌꯥꯝꯅ ꯀꯟꯅ ꯃꯐꯝ ꯃꯐꯝ ꯈꯨꯗꯤꯡꯗ ꯋꯥꯏꯗꯂꯤ ꯅꯩꯅꯔꯤ꯫ ꯑꯃꯦꯔꯤꯀꯥꯒꯤ ꯃꯐꯝ ꯃꯐꯝ ꯈꯨꯗꯤꯡꯗ ꯆꯥꯛꯂꯤꯕ ꯃꯩ ꯑꯁꯤꯅ ꯃꯔꯝ ꯑꯣꯏꯔꯒ ꯃꯁꯥꯒꯤ ꯑꯣꯔꯤꯖꯤꯅꯦꯜ ꯌꯨꯝ ꯀꯩ ꯃꯩ ꯆꯥꯛꯈ꯭ꯔꯕꯁꯤꯡ ꯚꯥꯔꯥ ꯇꯧꯗꯨꯅ ꯑꯇꯣꯞ ꯑꯇꯣꯞꯄ ꯁꯤꯇꯤꯗ ꯂꯩꯅꯕ ꯌꯥꯎꯔꯦ꯫ ꯒꯣꯚꯔꯟꯃꯦꯟꯠꯅ ꯃꯈꯣꯏ ꯑꯁꯤꯒꯤ ꯀꯝꯄꯦꯟꯁꯦꯁꯟꯗꯤ ꯄꯤꯒꯗꯧꯔꯤ, ꯑꯗꯨꯕꯨ ꯃꯩ ꯑꯁꯦ ꯀꯝꯄ꯭ꯂꯤꯠ ꯃꯨꯠꯂꯕꯒꯤ ꯃꯇꯨꯡꯗꯅꯤ꯫ ꯀꯝꯄ꯭ꯂꯤꯠ ꯃꯨꯠꯂꯕ ꯃꯇꯨꯡꯗ ꯍꯥꯏꯔꯤꯕ ꯃꯥꯒꯤ ꯃꯥꯒꯤ ꯃꯐꯝꯁꯤꯡ ꯑꯁꯤꯗ ꯆꯪꯗꯨꯅ ꯑꯃꯨꯛ ꯂꯩꯒꯗ꯭ꯔꯥ, ꯃꯗꯨ ꯒꯣꯚꯔꯟꯃꯦꯟꯠꯀꯤ ꯗꯤꯁꯤꯖꯟ ꯑꯣꯏꯒꯅꯤ, ꯃꯤꯁꯤꯡꯒꯤ ꯗꯤꯁꯤꯖꯟ ꯑꯣꯏꯒꯅꯤ ꯍꯥꯏꯔꯤ꯫ ꯑꯗꯨꯕꯨ ꯃꯤꯄꯥꯏꯕ ꯑꯃ, ꯑꯊꯨꯛꯄ ꯑꯃ ꯀꯝꯄ꯭ꯂꯤꯠ ꯃꯈꯣꯏꯒꯤ ꯊꯃꯣꯏꯅꯨꯡꯗ ꯆꯪꯕꯒꯤ ꯋꯥꯐꯝꯅꯤ꯫ ꯍꯧꯖꯤꯛ ꯃꯤ lakhs and lakhs, around 2 lakhs ꯍꯥꯏꯔꯤꯕ ꯆꯥꯛꯂꯤꯕ ꯃꯐꯝꯁꯤꯡ ꯑꯁꯤꯗꯒꯤ ꯏꯚꯥꯀꯨꯋꯦꯠ ꯇꯧꯗꯨꯅ ꯂꯩꯔꯤ꯫ ꯍꯧꯖꯤꯛꯁꯨ ꯃꯩ ꯆꯥꯛꯂꯤ, ꯃꯨꯠꯄ ꯂꯣꯏꯗ꯭ꯔꯤ꯫ ꯑꯃꯔꯣꯝꯗ ꯀꯃꯂꯥ ꯍꯥꯔꯤꯁ ꯍꯟꯗꯛ ꯄ꯭ꯔꯦꯁꯤꯗꯦꯟꯠ ꯏꯂꯦꯛꯁꯟꯒꯤꯗꯃꯛꯇ ꯌꯥꯝ ꯀꯟꯅ ꯃꯨꯚꯃꯦꯟꯠ ꯑꯃ ꯇꯧꯔꯛꯈꯤꯕ ꯀꯃꯂꯥ ꯍꯥꯔꯤꯁ ꯃꯩ ꯆꯥꯛꯂꯕ ꯃꯤꯁꯤꯡꯒ ꯐꯪꯅꯗꯨꯅ ꯋꯥꯔꯤ ꯋꯥꯇꯥꯏ ꯀꯌꯥ ꯁꯥꯟꯅꯈ꯭ꯔꯦ꯫ ꯑꯃꯔꯣꯝꯗ ꯗꯣꯅꯥꯜꯗ ꯇ꯭ꯔꯝꯞ ꯍꯥꯏꯔꯤꯕ ꯃꯐꯝ ꯑꯁꯤꯗ ꯚꯤꯖꯤꯠ ꯇꯧꯗ꯭ꯔꯤ, ꯃꯍꯥꯛ ꯑꯣꯐꯤꯁꯤꯌꯦꯜ ꯚꯤꯖꯤꯠ ꯇꯧꯔꯕꯒꯤ ꯋꯥꯐꯝ ꯑꯃꯅꯤ꯫ ꯑꯃꯔꯣꯝꯗ ꯌꯥꯝꯅ ꯍꯣꯠ ꯄꯥꯎ ꯑꯃꯅ ꯑꯃꯦꯔꯤꯀꯥꯒꯤ ꯃꯇꯥꯡꯗ, ꯑꯃꯦꯔꯤꯀꯥꯗꯒꯤ ꯆꯠꯄ, ꯑꯃꯦꯔꯤꯀꯥꯗ ꯂꯩꯔꯨꯕ ꯍꯥꯏꯔꯤꯁꯦ ꯏꯟꯗꯤꯌꯥꯒꯤ ꯃꯤꯁꯤꯡꯒꯤ, ꯕꯪꯒ꯭ꯂꯥꯗꯦꯁꯀꯤ ꯃꯤꯁꯤꯡꯒꯤ, ꯄꯥꯀꯤꯁꯇꯥꯟ ꯃꯤꯁꯤꯡꯒꯤ ꯑꯄꯥꯝꯕ ꯑꯣꯏꯗꯨꯅ ꯂꯥꯛꯂꯤ꯫ ꯑꯗꯨꯕꯨ ꯍꯟꯗꯛ ꯇ꯭ꯔꯝꯞ ꯂꯥꯛꯂꯕ ꯃꯇꯨꯡꯁꯤꯗ ꯏꯃꯤꯒ꯭ꯔꯦꯁꯟꯒꯤ ꯃꯁꯤꯒꯤ ꯆꯥꯎꯔꯕ ꯏꯁꯨ ꯑꯃ ꯂꯩꯔꯛꯄꯅꯤꯅ, ꯃꯍꯥꯛꯅ ꯚꯣꯠ ꯉꯝꯂꯛꯄꯁꯤꯁꯨ ꯏꯃꯤꯒ꯭ꯔꯦꯁꯟ ꯇꯛꯊꯣꯛꯀꯅꯤ, ꯑꯃꯁꯨꯡ ꯑꯣꯏꯍꯜꯂꯣꯏ, ꯆꯪꯍꯜꯂꯣꯏ ꯍꯥꯏꯕꯒꯤ ꯏꯁꯨ ꯑꯁꯦ ꯍꯧꯖꯤꯛ ꯄꯥꯏꯕ ꯍꯧꯈ꯭ꯔꯦ꯫ ꯑꯗꯨꯅ ꯏꯃꯤꯒ꯭ꯔꯦꯁꯟ ꯍꯥꯟꯅꯗꯒꯤ ꯑꯣꯐꯤꯁꯤꯌꯦꯜ ꯆꯦ ꯆꯥꯡ ꯌꯥꯎꯗꯅ ꯂꯩꯔꯛꯄ ꯀꯌꯥꯇꯪ ꯑꯃꯦꯔꯤꯀꯥꯁꯤꯗ ꯂꯩ ꯍꯥꯏꯔꯤ꯫ ꯚꯦꯂꯤꯠ ꯑꯣꯏꯗꯕ ꯆꯦ ꯆꯥꯡꯅ ꯂꯩꯕ, ꯅꯝꯐꯨꯗ ꯍꯝꯐꯨꯗ ꯂꯩꯈꯤꯕ, ꯃꯁꯤꯗ ꯃꯤ ꯀꯌꯥꯇꯪ ꯃꯁꯤꯗꯒꯤ ꯇꯛꯊꯣꯛꯄꯒꯤ ꯊꯕꯛ ꯑꯁꯦ ꯍꯧꯕꯒꯤ ꯋꯥꯐꯝꯅꯤ꯫ ꯃꯁꯤꯗ around 18,000 people from India, ꯃꯁꯤꯁꯨ ꯋꯥꯐꯝ ꯑꯃꯅꯤ꯫ ꯕꯦꯒ ꯑꯦꯟ ꯕꯦꯒꯦꯖ, ꯄꯣꯠ ꯆꯩ ꯂꯣꯏꯅꯅ ꯃꯈꯣꯏ ꯂꯣꯏꯅ ꯃꯁꯤꯗꯒꯤ ꯊꯣꯔꯛꯄ ꯌꯥꯏ꯫ ꯀꯔꯤꯒꯨꯝꯕ ꯑꯣꯄꯔꯦꯁꯟ ꯑꯁꯤꯅ ꯀꯝꯄ꯭ꯂꯤꯠ ꯆꯠꯊꯔꯛꯄ ꯇꯥꯔꯒꯗꯤ, ꯃꯁꯤ ꯂꯩꯈꯤꯕ ꯃꯤꯁꯤꯡꯗꯨꯒꯤ ꯑꯣꯏꯅ ꯅꯨꯡꯉꯥꯏꯕ ꯄꯥꯎ ꯅꯠꯇꯦ꯫ ꯁꯦꯇꯜ ꯑꯣꯜꯔꯦꯗꯤ ꯂꯩꯔꯕ ꯃꯐꯝꯗꯨꯗꯒꯤ ꯑꯃꯨꯛꯀ ꯃꯍꯥꯛꯀꯤ ꯃꯆꯥ ꯃꯁꯨ ꯑꯃꯗꯤ ꯄꯣꯠ ꯆꯩꯒ ꯂꯣꯏꯅ ꯑꯃꯨꯛꯀ ꯆꯠꯈ꯭ꯔꯣ ꯍꯥꯏꯅ ꯇꯥꯟꯊꯣꯔꯛꯄ ꯍꯥꯏꯕꯁꯤꯗꯤ ꯀꯔꯝꯕ ꯅꯨꯡꯉꯥꯏꯅꯤꯡꯉꯥꯏ ꯋꯥꯐꯝ ꯑꯣꯏꯒꯅꯤ? ꯉꯁꯤꯒꯤ ꯐ꯭ꯔꯦꯁ ꯄꯥꯎꯒꯤ ꯃꯇꯨꯡ ꯏꯟꯅ ꯑꯁꯨꯝꯅ ꯍꯥꯏ, ꯉꯁꯤꯗꯇ 5,000 ꯑꯦꯀꯔ ꯂꯦꯟ ꯑꯦꯔꯤꯌꯥꯗ ꯃꯩ ꯑꯁꯦ ꯈꯪꯍꯧꯗꯅ ꯆꯥꯛꯇꯨꯅ ꯌꯥꯝꯅ ꯀꯟꯅ ꯍꯦꯟꯒꯠꯂꯛꯅ ꯃꯩꯁꯤ ꯆꯥꯛꯂꯦ꯫ ꯑꯗꯨꯒ ꯃꯩ ꯑꯁꯦ ꯑꯣꯟꯊꯣꯛꯄ ꯃꯑꯣꯡꯗ ꯆꯥꯛꯂꯦ ꯍꯥꯏꯔꯤꯁꯦ, ꯍꯔꯥꯎꯅ ꯇꯌꯥꯝꯅ ꯆꯥꯛꯄ, ꯃꯩꯒꯤ ꯃꯍꯥꯛꯀꯤ ꯉ꯭ꯔꯪ ꯉ꯭ꯔꯪ ꯂꯥꯎꯕ, ꯃꯍꯥꯛꯀꯤ ꯖꯨꯁ ꯑꯃꯒ ꯂꯣꯏꯅ ꯆꯥꯛꯄ, ꯑꯗꯨꯒ ꯃꯩꯁꯤꯗ ꯅꯣꯡꯂꯩ ꯅꯨꯡꯁꯤꯠ ꯂꯥꯛꯄ ꯃꯇꯝꯗ ꯎꯔꯨ ꯂꯩꯕꯗꯣ, ꯃꯗꯨꯒꯤ ꯁꯛꯇꯝꯁꯨ ꯃꯩ ꯃꯔꯛꯁꯤꯗ, ꯃꯌꯨꯡꯁꯤꯗ ꯑꯣꯏ ꯍꯥꯏꯔꯤ꯫ ꯑꯗꯨꯒ ꯃꯁꯤꯗ ꯑꯀꯟꯕ ꯅꯨꯡꯁꯤꯠꯁꯤꯅ ꯃꯁꯤꯗ ꯍꯨꯝꯒꯥꯏꯔꯛꯂꯒ ꯑꯃꯨꯛ ꯍꯦꯟꯅ ꯃꯩ ꯑꯁꯦ ꯆꯥꯛꯄ ꯍꯦꯜꯍꯟꯕ, ꯃꯗꯨꯒꯤ ꯁꯛꯇꯝꯅꯤ ꯍꯥꯏꯔꯤ꯫ ꯂꯣꯁ ꯑꯦꯟꯖꯦꯂꯤꯁꯇ ꯉꯁꯤꯒꯤ ꯅꯨꯃꯤꯠ ꯑꯁꯤꯗ ꯑꯅꯧ ꯑꯅꯧꯕ ꯃꯐꯝ ꯀꯌꯥ ꯆꯥꯛꯄꯒꯤ ꯋꯥꯐꯝꯅꯤ꯫ ꯍꯥꯟꯅꯗꯒꯤ ꯆꯥꯛꯇꯕ, ꯑꯗꯨꯒ ꯆꯥꯛꯀꯅꯤ ꯈꯜꯂꯝꯗꯕ ꯑꯗꯨꯒꯨꯝꯕ ꯃꯐꯝ ꯀꯌꯥ, ꯂꯣꯁ ꯑꯦꯟꯖꯦꯂꯤꯁ ꯍꯥꯏꯔꯤꯕ ꯐꯤꯂꯝ ꯁꯤꯇꯤ, ꯐꯤꯂꯝ ꯀꯌꯥ ꯃꯁꯤꯗ ꯄꯨꯊꯣꯛꯈ꯭ꯔꯕ ꯑꯗꯨꯒꯨꯝꯕ ꯁꯤꯇꯤꯅꯤ꯫ ꯑꯗꯨꯒ ꯐꯤꯂꯝꯗꯗꯤ ꯂꯣꯁ ꯑꯦꯟꯖꯦꯂꯤꯁꯁꯦ ꯀꯌꯥꯔꯛ ꯍꯟꯅ ꯗꯦꯁꯇ꯭ꯔꯣꯏ ꯇꯧꯈ꯭ꯔꯦ꯫ ꯃꯈꯣꯏꯒꯤ ꯁꯥꯏꯟꯇꯤꯐꯤꯛ ꯑꯣꯏꯕ, ꯐꯤꯛꯁꯟꯒꯤ ꯑꯣꯏꯕ ꯑꯗꯨꯒꯨꯝꯕ ꯃꯨꯚꯤꯁꯇꯗꯤ ꯑꯦꯂꯤꯌꯟ ꯂꯥꯛꯇꯨꯅ ꯂꯣꯁ ꯑꯦꯟꯖꯦꯂꯤꯁ ꯁꯤꯇꯤ ꯊꯨꯒꯥꯏꯈꯤꯕ, ꯁꯨꯅꯥꯃꯤ ꯂꯥꯛꯇꯨꯅ ꯂꯣꯁ ꯑꯦꯟꯖꯦꯂꯤꯁ ꯊꯨꯒꯥꯏꯈꯤꯕ, ꯑꯗꯨꯒꯤ ꯑꯃ ꯑꯃ ꯂꯥꯛꯇꯅ ꯃꯁꯤꯗ ꯂꯣꯁ ꯑꯦꯟꯖꯦꯂꯤꯁꯁꯤ ꯆꯥꯛꯍꯟꯈꯤꯕ, ꯁꯤꯇꯤ ꯇꯨꯝꯍꯟꯈꯤꯕ, ꯇꯥꯛꯍꯟꯈꯤꯕ, ꯃꯁꯤꯗꯤ ꯃꯨꯚꯤꯁ ꯀꯌꯥꯗ ꯎꯔꯤ꯫ ꯑꯗꯨꯕꯨ ꯃꯗꯨꯒꯤ ꯁꯛꯇꯝ ꯑꯗꯨꯗꯒꯤ ꯍꯦꯟꯕ ꯌꯥꯝꯅ ꯚꯌꯪꯀꯔ ꯑꯣꯏꯕ, ꯌꯥꯝꯅ ꯁꯥꯊꯤꯕ, ꯀꯤꯅꯤꯡꯉꯥꯏ ꯑꯣꯏꯕ ꯁꯛꯇꯝꯗꯨ ꯍꯧꯖꯤꯛ ꯍꯧꯖꯤꯛ ꯂꯣꯁ ꯑꯦꯟꯖꯦꯂꯤꯁꯇ ꯑꯣꯏꯔꯤ꯫ ꯍꯧꯖꯤꯛ ꯂꯣꯁ ꯑꯦꯟꯖꯦꯂꯤꯁ ꯑꯃꯗꯤ ꯀꯦꯂꯤꯐꯣꯔꯅꯤꯌꯥꯒꯤ ꯑꯇꯣꯞ ꯑꯇꯣꯞꯄ ꯁꯤꯇꯤꯗ ꯆꯥꯛꯂꯤꯕ ꯃꯩ ꯑꯁꯦ, ꯃꯁꯤꯗ ꯄꯦꯇ꯭ꯔꯣꯜꯒꯤ ꯊꯕꯛ ꯇꯧꯔꯤꯁꯦ ꯅꯨꯡꯁꯤꯠꯁꯤꯅꯤ ꯍꯥꯏꯔꯤ꯫ ꯅꯨꯡꯁꯤꯠꯁꯤꯅ ꯃꯩꯁꯤ ꯆꯥꯛꯄ ꯍꯧꯔꯛꯄꯒ ꯌꯪ ꯌꯪ ꯂꯥꯎꯅ ꯍꯦꯛꯇ ꯐꯨꯒꯠꯂꯛꯄ, ꯃꯗꯨꯗꯒꯤ ꯍꯦꯟꯅ ꯆꯥꯛꯍꯟꯕ꯫ ꯑꯗꯨꯒ ꯆꯥꯛꯂꯤꯕ ꯃꯩ ꯑꯁꯦ ꯍꯧꯖꯤꯛ ꯃꯈꯣꯏꯒꯤ ꯐꯥꯌꯔ ꯕ꯭ꯔꯤꯒꯦꯗ ꯗꯤꯄꯥꯔꯠꯃꯦꯟ ꯂꯩꯔꯤ, ꯑꯃꯦꯔꯤꯀꯥꯒꯤ ꯃꯈꯣꯏꯒꯤ ꯐꯥꯌꯔ ꯀꯟꯇ꯭ꯔꯣꯜ ꯗꯤꯄꯥꯔꯠꯃꯦꯟ ꯂꯩꯔꯤ, ꯄꯨꯝꯅꯃꯛꯁꯤꯒꯤ ꯑꯣꯏꯅ ꯌꯥꯝꯅ ꯁꯥꯊꯤꯅ ꯆꯦꯂꯦꯟꯖꯤꯡ ꯑꯣꯏꯕ꯫ ꯃꯈꯣꯏꯅ ꯃꯁꯤꯗ ꯍꯩꯊꯒꯦꯔꯥ ꯏꯁꯤꯡ, ꯃꯁꯤꯗ ꯀꯔꯤ ꯀꯔꯤꯅꯣ ꯃꯤꯟꯁ ꯍꯩꯊꯒꯦꯔꯥ, ꯃꯁꯤ ꯑꯃꯠꯇ ꯊꯕꯛ ꯁꯨꯗꯕ꯫ ꯉꯁꯤꯒꯤ 5000 ꯑꯦꯀꯔ ꯑꯦꯔꯤꯌꯥꯗ ꯆꯥꯛꯂꯛꯄ ꯃꯩ ꯑꯁꯦ, ꯃꯁꯤꯒꯤ ꯇꯣꯇꯦꯜ ꯑꯦꯔꯤꯌꯥ ꯑꯁꯤ ꯃꯁꯤ 5000ꯅꯤ ꯍꯥꯏꯕꯁꯤ ꯅꯥꯁꯥꯒꯤ ꯐꯥꯌꯔ ꯗꯤꯄꯥꯔꯠꯃꯦꯟ ꯑꯃ ꯂꯩ ꯃꯥꯜꯂꯦ, ꯃꯗꯨꯅ ꯁꯦꯇꯦꯂꯥꯏꯠꯇꯒꯤ ꯏꯃꯦꯖꯇꯒꯤ ꯂꯧꯔꯛꯂꯒ ꯄꯨꯊꯣꯔꯛꯄ ꯗꯥꯇꯥꯅꯤ ꯍꯥꯏꯔꯤ꯫ ꯑꯗꯨꯒ ꯃꯁꯤꯒꯤ ꯑꯦꯔꯤꯌꯥ, ꯇꯣꯇꯦꯜ ꯑꯦꯔꯤꯌꯥꯁꯤꯗ 5000ꯒꯤ ꯑꯦꯀꯔꯒꯤ ꯑꯦꯔꯤꯌꯥꯁꯤꯗ ꯇꯣꯇꯦꯜ ꯃꯤ ꯂꯩꯔꯤꯁꯦ 18,000ꯅꯤ ꯁꯤꯅꯤ꯫ ꯃꯤꯁꯤꯡ ꯃꯁꯤ ꯄꯨꯝꯅꯃꯛ ꯑꯁꯤ ꯏꯃꯤꯗꯤꯌꯦꯠ ꯏꯚꯥꯀꯨꯋꯦꯠ ꯇꯧꯍꯟꯈ꯭ꯔꯦ꯫ ꯃꯈꯣꯏ ꯑꯗꯨ ꯆꯦꯟꯅꯈ꯭ꯔꯦ ꯑꯇꯣꯞ ꯑꯇꯣꯞꯄ ꯃꯐꯝꯗ꯫ ꯑꯗꯨꯕꯨ ꯃꯈꯣꯏꯅ ꯂꯩꯔꯝꯐꯝ, ꯃꯈꯣꯏꯒꯤ ꯄ꯭ꯔꯣꯄꯔꯇꯤ ꯄꯨꯈꯤꯕ ꯈꯔꯗꯤ ꯄꯨꯈ꯭ꯔꯦ, ꯂꯣꯏꯅꯒꯤ ꯂꯣꯏꯅ ꯃꯩꯒꯤ ꯈꯌꯥꯠ ꯆꯪꯍꯧꯔꯦ꯫ ꯑꯃꯔꯣꯝꯗ ꯃꯦꯇ꯭ꯔꯣꯄꯣꯂꯤꯇꯟ ꯁꯤꯇꯤ, ꯑꯩꯈꯣꯏꯒꯤ ꯂꯣꯁ ꯑꯦꯟꯖꯦꯂꯤꯁꯀꯤ ꯃꯦꯇ꯭ꯔꯣꯄꯣꯂꯤꯇꯟ ꯁꯤꯇꯤꯅꯤ ꯍꯥꯏꯔꯤ, ꯏꯇꯟ ꯑꯃꯗꯤ ꯄꯦꯂꯦꯁꯤꯠ ꯍꯥꯏꯔꯤꯁꯦ꯫ ꯏꯇꯟꯗꯗꯤ ꯍꯧꯖꯤꯛ ꯑꯦꯔꯥꯎꯟ 90% ꯍꯦꯟꯅ ꯃꯁꯤꯒꯤ ꯃꯩ ꯑꯁꯦ ꯀꯟꯇ꯭ꯔꯣꯜꯗ ꯄꯨꯔꯛꯈ꯭ꯔꯦ ꯍꯥꯏꯔꯤ꯫ ꯑꯗꯨꯒ ꯄꯦꯂꯦꯁꯤꯠ ꯍꯥꯏꯔꯤꯕ ꯃꯐꯝꯁꯤꯗ 68% ꯃꯨꯛꯀ ꯃꯁꯤ ꯀꯟꯇ꯭ꯔꯣꯜꯗ ꯄꯨꯔꯛꯈ꯭ꯔꯦ꯫ ꯏꯇꯟ ꯑꯃꯗꯤ ꯄꯦꯂꯦꯁꯤꯠ ꯑꯣꯜꯃꯣꯁ ꯆꯥꯛꯄ ꯂꯣꯏꯔꯒꯅꯤ, ꯍꯥꯏꯐꯦꯠ ꯑꯃ ꯆꯥꯛꯈ꯭ꯔꯒꯅꯤ, ꯀꯟꯇ꯭ꯔꯣꯜꯗ ꯄꯨꯔꯛꯈ꯭ꯔꯦ ꯍꯥꯏꯔꯤꯁꯦ꯫ ꯃꯁꯤꯗ ꯐꯥꯌꯔ ꯐꯥꯏꯇꯔꯁꯤꯡꯁꯤꯅ ꯌꯥꯝꯅ ꯀꯟꯅ ꯃꯁꯤꯗ ꯋꯥꯔ ꯑꯃ ꯆꯠꯊꯔꯒ, ꯐꯥꯌꯔ ꯑꯃꯗꯤ ꯃꯈꯣꯏꯒꯤ ꯃꯔꯛꯇ ꯋꯥꯔ ꯑꯃ ꯇꯧꯔꯒ ꯍꯧꯖꯤꯛ ꯐꯥꯎꯕꯗ ꯃꯁꯤ ꯀꯟꯇ꯭ꯔꯣꯜꯗ ꯄꯨꯔꯛꯈ꯭ꯔꯦ꯫ ꯏꯠ ꯃꯤꯟꯁ ꯏꯇꯟ ꯍꯥꯏꯔꯤꯁꯤ 90% ꯃꯊꯛꯇ ꯃꯁꯤ ꯐꯥꯌꯔꯗꯨꯕꯨ ꯀꯟꯇ꯭ꯔꯣꯜ ꯇꯧꯔꯛꯂꯕꯅꯤꯅ ꯃꯁꯤꯒꯤ ꯐꯥꯌꯔ ꯑꯁꯤ ꯃꯨꯠꯈꯤꯕ ꯌꯥꯏ꯫ ꯑꯗꯨꯕꯨ ꯍꯧꯖꯤꯛ ꯁꯥꯟ ꯗꯥꯌꯦꯒꯣ ꯍꯥꯏꯔꯤꯕ ꯁꯤꯇꯤ ꯑꯁꯤꯗ ꯅꯧꯅ ꯑꯃꯨꯛ ꯆꯥꯛꯈꯠꯂꯛꯇꯨꯅ ꯃꯁꯤ ꯀꯟꯕ ꯉꯝꯗꯕꯒꯤ ꯃꯑꯣꯡꯗ ꯌꯥꯝꯅ ꯀꯟꯅ ꯆꯠꯊꯔꯛꯂꯤꯁꯤꯅꯤ ꯂꯨꯔꯤꯕ ꯍꯥꯏꯕꯕꯨ꯫ ꯑꯃꯔꯣꯝꯗ ꯔꯤꯄꯣꯔꯠ ꯑꯃꯅ ꯑꯁꯨꯝꯅꯁꯨ ꯍꯥꯏ, ꯃꯗꯨꯗꯤ ꯂꯣꯁ ꯑꯦꯟꯖꯦꯂꯤꯁꯀꯤ ꯑꯋꯥꯡ ꯄꯥꯡꯕ ꯃꯐꯝꯗ, ꯂꯣꯁ ꯑꯦꯟꯖꯦꯂꯤꯁꯀꯤ ꯑꯋꯥꯡ ꯊꯪꯕ ꯁꯥꯏꯠꯇ ꯍ꯭ꯌꯨꯖ ꯀꯧꯔꯕ, ꯍ꯭ꯌꯨꯖꯦꯁ ꯍꯥꯏꯔꯤꯕ ꯃꯐꯝ ꯑꯁꯤꯗꯁꯨ ꯃꯩ ꯍꯧꯈ꯭ꯔꯦ ꯑꯃꯁꯨꯡ ꯍ꯭ꯌꯨꯖꯦꯁꯁꯤꯒꯤ ꯊꯪꯅꯕꯗ ꯃꯁꯤꯗ ꯆꯤꯡ ꯂꯩ ꯑꯃꯁꯨꯡ ꯖꯪꯒꯜ ꯂꯩ꯫ ꯃꯁꯤꯗ ꯃꯩ ꯍꯧꯈ꯭ꯔꯦ ꯑꯃꯁꯨꯡ 10,000 ꯑꯦꯀꯔ ꯂꯦꯟꯗ ꯍꯧꯖꯤꯛ ꯌꯥꯝ ꯀꯟꯅ ꯆꯥꯛꯄꯒꯤ ꯋꯥꯐꯝꯁꯦ ꯍꯥꯏꯔꯤꯁꯦ꯫ ꯑꯗꯨꯒ 10,000 ꯂꯦꯟ ꯑꯦꯔꯤꯌꯥꯁꯦ ꯅꯣꯡꯃꯇꯇ ꯅꯠꯇꯦ, ꯅꯣꯡꯃꯇ ꯅꯠꯇꯦ ꯆꯥꯛꯈ꯭ꯔꯤꯁꯦ, ꯃꯁꯤ ꯄꯨꯡ ꯀꯌꯥꯗ ꯍꯦꯛꯇ ꯆꯥꯛꯄꯅꯤ ꯍꯥꯏꯔꯤ꯫ ꯃꯈꯣꯏꯒꯤ ꯅꯨꯡꯁꯤꯠ ꯑꯁꯤꯅ ꯍꯦꯟꯅ ꯆꯥꯛꯍꯟꯕꯗ ꯃꯇꯦꯡ ꯄꯥꯡꯕꯅꯤ ꯍꯥꯏꯔꯤ꯫ ꯃꯔꯝ ꯑꯁꯤꯅ ꯍꯥꯏꯔꯤꯕ ꯂꯣꯁ ꯑꯦꯟꯖꯦꯂꯤꯁꯀꯤ ꯑꯋꯥꯡ ꯊꯪꯕ ꯁꯥꯏꯠ ꯑꯁꯤꯗ ꯂꯩꯕ ꯖꯪꯒꯜ ꯑꯁꯤꯒꯤ ꯃꯅꯥꯛꯇ ꯂꯩꯕ ꯃꯤꯁꯤꯡ ꯑꯁꯦ ꯑꯦꯔꯥꯎꯟ 50,000 ꯃꯤꯁꯤꯡꯅꯤ꯫ ꯃꯈꯣꯏꯁꯨ ꯂꯣꯏꯅ ꯆꯠꯅꯈ꯭ꯔꯣ ꯍꯥꯏꯗꯨꯅ ꯏꯃꯥꯔꯖꯦꯟꯁꯤ ꯏꯚꯥꯀꯨꯋꯦꯠ ꯇꯧꯍꯟꯕꯒꯤ ꯄꯥꯎꯅꯤ꯫ ꯑꯗꯨꯒ ꯍꯥꯏꯔꯤꯕ ꯃꯩꯆꯥꯛ ꯑꯁꯤꯒꯤ ꯃꯅꯥꯛꯇ, ꯍꯥꯏꯕꯗꯤ ꯀꯥꯁꯇꯤꯛ ꯀꯧꯕ ꯌꯥꯝꯅ ꯆꯥꯎꯔꯕ ꯄꯥꯠ ꯑꯃ ꯂꯩꯁꯤꯅꯦ꯫ ꯀꯥꯁꯇꯤꯛ ꯀꯧꯕ ꯄꯥꯠ, ꯃꯁꯤꯒꯤ ꯃꯅꯥꯛ ꯃꯅꯥꯛꯇ ꯂꯩꯕ ꯃꯤꯁꯤꯡ ꯑꯁꯤꯁꯨ ꯂꯣꯏꯅ ꯆꯦꯟꯈ꯭ꯔꯣ, ꯆꯦꯟꯅꯈ꯭ꯔꯣ ꯍꯤꯡꯅꯕ ꯍꯥꯏꯕꯒꯤ ꯑꯣꯔꯗꯔꯅꯤ꯫ ꯃꯁꯤꯒꯤ ꯃꯅꯥꯛꯇꯁꯨ ꯃꯩ ꯑꯁꯤ ꯆꯥꯛꯂ ꯆꯥꯛꯂ ꯐꯨꯒꯠꯂꯛꯂꯤꯁꯦ ꯌꯥꯝꯅ ꯑꯀꯟꯕ ꯁ꯭ꯄꯤꯗꯇ ꯑꯦꯗꯚꯥꯟꯁ ꯑꯣꯏꯔꯛꯂꯤ ꯍꯥꯏꯔꯤ꯫ ꯍꯧꯖꯤꯛꯁꯨ ꯃꯐꯝ ꯑꯁꯤꯗ ꯃꯈꯣꯏꯒꯤ ꯐꯥꯌꯔ ꯗꯤꯄꯥꯔꯠꯃꯦꯟ ꯑꯁꯤꯅ ꯏꯁꯤꯡ ꯍꯩꯊꯔꯤ, ꯍꯦꯂꯤꯀꯣꯞꯇꯔꯅ, ꯕꯣꯌꯤꯡꯅ ꯄꯨꯔꯛꯂꯒ, ꯑꯗꯨꯒ ꯔꯤꯇꯥꯔꯗꯦꯟꯠ ꯀꯧꯕ ꯑꯗꯨꯒꯨꯝꯕ ꯃꯆꯥꯛ ꯃꯊꯨꯝ ꯑꯃꯁꯨ ꯁꯤꯖꯤꯟꯅꯔꯤ ꯃꯩ ꯃꯨꯠꯄ ꯌꯥꯅꯕ꯫ ꯑꯗꯨꯕꯨ ꯁꯛꯁꯦꯁ ꯑꯣꯏꯕꯗꯤ ꯋꯥꯕꯒꯤ ꯋꯥꯐꯝꯅꯤ꯫ ꯑꯗꯨꯅ ꯂꯣꯁ ꯑꯦꯟꯖꯦꯂꯤꯁ ꯀꯦꯂꯤꯐꯣꯔꯅꯤꯌꯥ ꯁꯤꯇꯤꯗ ꯆꯥꯛꯂꯤꯕ ꯃꯩ ꯑꯁꯦ ꯃꯁꯤ ꯑꯣꯜꯔꯦꯗꯤ ꯃꯁꯤ ꯅꯦꯆꯔꯦꯜꯂꯤ ꯃꯁꯤ ꯔꯦꯗꯤ ꯇꯧꯗꯅ ꯂꯩꯕꯒꯨꯝꯕꯅꯤ꯫ ꯃꯔꯝꯗꯤ ꯉꯁꯤ ꯆꯍꯤ ꯑꯃ, ꯑꯃ ꯃꯈꯥꯏꯗꯒꯤ ꯃꯁꯤꯗ ꯅꯣꯡ ꯆꯨꯔꯛꯇꯦ ꯁꯤꯅꯤ꯫ ꯅꯣꯡꯁꯦ ꯆꯍꯤ ꯆꯨꯞꯄꯒꯤꯗꯤ ꯆꯨꯏ, ꯑꯗꯨꯕꯨ ꯅꯣꯡ ꯆꯨꯈꯤꯗꯕꯁꯤꯅ ꯃꯔꯝ ꯑꯣꯏꯔꯒ ꯀꯪꯗꯅ, ꯄꯨꯡꯀꯪ ꯀꯪꯗꯨꯅ ꯂꯩꯔꯦ꯫ ꯖꯪꯒꯜꯒꯤ ꯎ ꯋꯥꯁꯤꯡ ꯑꯁꯤꯒꯤ ꯃꯅꯥ ꯃꯁꯤꯡ ꯇꯥꯕꯁꯦ ꯐꯖꯅ ꯈ꯭ꯔꯦꯛ ꯈ꯭ꯔꯦꯛ ꯀꯪꯗꯨꯅ ꯂꯩꯔꯦ꯫ ꯃꯁꯤꯗ ꯍꯧꯈꯤꯕ ꯃꯩꯁꯤꯗꯤ ꯑꯃꯨꯛ ꯀꯅꯥꯅ ꯃꯨꯠꯂꯨꯔꯒꯅꯤ? ꯃꯗꯨꯒꯤ ꯀꯟꯗꯤꯁꯟꯗꯨ ꯍꯧꯖꯤꯛ ꯂꯣꯁ ꯑꯦꯟꯖꯦꯂꯤꯁꯇ ꯑꯣꯏꯔꯤ꯫ ꯂꯣꯁ ꯑꯦꯟꯖꯦꯂꯤꯁꯀ ꯊꯪꯅꯕ ꯏꯇꯟꯗ ꯑꯣꯏꯔꯤ, ꯄꯦꯂꯦꯁꯤꯠ ꯍꯥꯏꯔꯤꯕ ꯃꯐꯝꯗ ꯑꯣꯏꯔꯤ, ꯑꯇꯣꯞ ꯑꯇꯣꯞꯄ ꯃꯐꯝꯗ ꯆꯥꯛꯂꯤ꯫ ꯍꯧꯖꯤꯛꯀ ꯑꯃꯦꯔꯤꯀꯥ ꯇꯁꯦꯡꯅ ꯃꯁꯤꯒꯤ ꯃꯔꯝꯁꯤꯅ ꯃꯈꯣꯏ ꯏꯀꯣꯅꯣꯃꯤꯛ ꯈꯔꯗꯤ ꯗꯥꯎꯟ ꯑꯣꯏꯔꯒꯅꯤ꯫ ꯃꯁꯤ ꯁꯦꯝꯒꯠꯂꯛꯄ ꯁꯥꯒꯠꯂꯛꯄ ꯍꯥꯏꯔꯤꯁꯦ ꯑꯃꯦꯔꯤꯀꯥꯒꯤ ꯌꯥꯝ ꯆꯥꯎꯔꯕ ꯊꯕꯛ ꯑꯃ ꯄꯤꯔꯝꯕꯅꯤ ꯃꯩ ꯑꯁꯤꯅ꯫